ꯑꯗꯒꯤ ꯃꯌꯥꯁꯤ ꯃꯥꯁꯨ ꯆꯤꯛꯁꯜꯂ ꯂꯩꯗꯣꯏꯅꯤ ꯑꯦꯛꯁꯟꯅꯤ ꯀꯤꯟ ꯊꯤꯜꯂꯝꯗꯥꯏꯒꯤ ꯁꯨꯃꯥꯏꯅ ꯃꯌꯥ ꯆꯤꯛꯁꯜꯂ ꯂꯩꯍꯜꯂꯦ ꯈꯗꯥꯡꯗ ꯃꯥꯏꯅ ꯃꯇꯨ ꯈꯔ ꯍꯧꯏꯀꯣ ꯑꯗꯒꯤ ꯈꯖꯥꯏ ꯆꯥꯏꯔꯨꯡ ꯍꯥꯏꯇꯥꯔꯦ ꯁ꯭ꯋꯥꯏꯗꯁꯨ ꯁꯨꯃꯥꯏꯅ ꯍꯧꯏ ꯃꯃꯤꯠ ꯁꯨꯃꯥꯏꯅ ꯁꯨꯛꯇꯣꯛꯑ ꯂꯩꯔꯦ ꯃꯅꯥꯇꯣꯟ ꯁ꯭ꯋꯥꯏꯗꯁꯨ ꯁꯨꯃꯥꯏꯅ ꯂꯩ ꯃꯃꯥꯏꯗꯁꯨ ꯁꯨꯃꯥꯏꯅ ꯂꯥꯡꯉꯤꯀꯣ ꯃꯥꯁꯦ ꯀꯩꯒꯤ ꯂꯥꯡꯕꯗꯣ ꯁ꯭ꯋꯥꯏꯗ ꯍꯨꯏꯌꯥ ꯑꯁꯥꯡꯕꯗꯣ ꯂꯩꯔꯦ ꯑꯗꯩ ꯃꯊꯪ ꯃꯌꯥ ꯃꯊꯪ ꯍꯥꯞꯆꯜꯂꯦ ꯁꯨꯒꯠꯂ ꯂꯩꯕꯒꯤ ꯁꯨꯃꯥꯏꯅ ꯂꯩꯔꯦ ꯑꯁꯣꯝ ꯅꯥꯀꯟꯒꯤ ꯃꯅꯥ ꯍꯥꯞꯆꯜꯂꯦ ꯁꯣꯝ ꯅꯥꯀꯟꯒꯤꯁꯨ ꯃꯅꯥ ꯍꯥꯞꯆꯜꯂꯦ ꯁ꯭ꯋꯥꯏꯁꯦ ꯉꯧꯏꯀꯣ ꯃꯅꯥ ꯃꯅꯤꯡꯗ ꯀꯩꯒꯤ ꯉꯧꯅꯕꯅꯤ ꯁꯨꯃꯥꯏꯅ ꯂꯩꯔꯦ ꯑꯗꯒꯤ ꯃꯀꯣꯛ ꯃꯅꯤꯡꯁꯤꯗ ꯂꯩꯈ꯭ꯔ ꯃꯇꯨꯡꯗ ꯁꯨꯃꯥꯏꯅ ꯂꯥꯛꯑꯦ ꯑꯗꯨꯒ ꯃꯥꯒꯤ ꯃꯃꯥꯡ ꯊꯪꯕ ꯃꯈꯨꯠ ꯍꯥꯞꯄꯁꯤ ꯃꯥꯒꯤ ꯄꯥꯝꯕꯣꯝ ꯂꯩꯔꯦ ꯈꯨꯠꯇꯨꯝ ꯂꯩꯔꯦ ꯁꯤꯗꯩꯗ ꯁꯣꯝꯒꯤ ꯃꯈꯨꯠ ꯊꯥꯡꯗꯣꯏꯁꯤꯗꯤ ꯂꯣꯗ ꯇꯧꯔ ꯂꯩꯕꯒꯤ ꯃꯑꯣꯡꯅꯤꯀꯣ ꯊꯤꯜꯂꯛꯀꯗꯣꯏꯒꯤꯗꯤ ꯁꯣꯝꯒꯤ ꯌꯦꯠꯀꯤꯁꯤꯅꯅꯤꯀꯣ ꯁꯣꯝꯅ ꯊꯤꯟꯕ ꯍꯧꯈ꯭ꯔꯦ ꯍꯥꯏꯔꯁꯨ ꯌꯥꯏ ꯑꯣ ꯌꯦꯠ ꯊꯤꯟꯖꯜꯂꯛꯀꯦ ꯇꯧꯔꯛꯄꯒꯤ ꯃꯑꯣꯡꯅꯤꯀꯣ ꯁꯨꯃꯥꯏꯅ ꯂꯩꯔꯦ ꯁꯣꯝꯒꯤ ꯃꯈꯨꯠ ꯍꯥꯞꯆꯜꯂꯦ ꯁꯨꯃꯥꯏꯅ ꯂꯩꯔꯦ ꯃꯥꯅ ꯐꯥꯔꯤꯕ ꯕꯦꯜꯁꯤ ꯁꯨꯃꯥꯏꯅ ꯐꯩꯅ ꯂꯥꯛꯑꯦ ꯁꯤꯅ ꯃꯅꯒꯟ ꯂꯩꯔꯦ ꯁ꯭ꯋꯥꯏꯗ ꯃꯥ ꯑꯥꯝꯂꯦꯁ ꯂꯤꯠꯂꯤꯀꯣ ꯁꯨꯃꯥꯏꯅ ꯑꯥꯝꯂꯦꯁ ꯂꯤꯠꯂꯦ ꯁꯣꯝꯗꯁꯨ ꯆꯠꯈ꯭ꯔꯦ ꯕꯣꯗꯤꯁꯦ ꯁꯨꯃꯥꯏꯅ ꯂꯩꯈꯥꯏꯔꯦ ꯃꯥꯁꯦ ꯑꯩꯅ ꯍꯥꯏꯈ꯭ꯔꯦ ꯃꯃꯥꯡꯗꯁꯨ ꯈꯨꯠ ꯌꯦꯠ ꯈꯨꯠ ꯑꯣꯏꯅ ꯃꯥꯡ ꯊꯥꯔꯒꯗꯤ ꯈꯣꯡ ꯑꯣꯏꯁꯦ ꯃꯅꯤꯡ ꯊꯥꯒꯗꯕ ꯈꯨꯠꯀ ꯈꯣꯡꯒ ꯑꯣꯄꯣꯖꯤꯠ ꯆꯠꯀꯗꯕꯅꯤꯀꯣ ꯁꯨꯃꯥꯏꯅ ꯂꯩꯔꯦ ꯀꯩꯃꯤꯒꯤꯁꯨ ꯁꯨꯃꯥꯏꯅ ꯈ꯭ꯋꯥꯡꯗ ꯈ꯭ꯋꯥꯡ ꯃꯄꯥꯁꯤꯗ ꯑꯃꯨꯕꯅ ꯁꯨꯃꯥꯏꯅ ꯄꯥꯛꯅ ꯕꯦꯜꯒꯤ ꯃꯑꯣꯡꯗ ꯆꯠꯂꯤ ꯄꯦꯇꯔꯟ ꯈꯔ ꯌꯥꯎꯒꯅꯤ ꯁꯨꯃꯥꯏꯅ ꯂꯩꯔꯦ ꯁꯨꯃꯥꯏꯅ ꯂꯩꯔꯦ ꯁꯨꯃꯥꯏꯅ ꯂꯩꯔꯦ ꯁꯨꯃꯥꯏꯅ ꯂꯩꯔꯦ ꯁꯤ ꯒ꯭ꯌꯥꯟ ꯇꯥꯅꯕ ꯃꯊꯛꯀꯤꯁꯤꯅ ꯈꯔ ꯇꯤꯡꯒꯅꯤ ꯃꯈꯥꯒꯤꯁꯤꯅ ꯁꯨꯃꯥꯏꯅ ꯈ꯭ꯋꯥꯡ ꯃꯄꯥ ꯃꯌꯥꯏ ꯃꯄꯥꯅ ꯑꯗꯨꯃꯥꯏꯅ ꯀꯨꯠꯊꯕ ꯁ꯭ꯋꯥꯏꯗ ꯑꯃꯨꯛ ꯈꯔ ꯀꯥꯈꯠꯄ ꯐꯩꯒꯟ ꯃꯄꯥꯗ ꯃꯅꯤꯡꯗ ꯑꯃꯨꯛ ꯈꯔ ꯆꯣꯟꯊꯔꯛꯄꯀꯣ ꯑꯗꯨꯃꯥꯏꯅ ꯂꯩꯁꯤ ꯁꯨꯃꯥꯏꯅ ꯂꯩꯔꯦ ꯃꯈꯣꯡꯁꯤ ꯀꯥꯡꯈꯠꯈ꯭ꯔꯦ ꯐꯩꯖꯣꯝꯁꯤ ꯁ꯭ꯋꯥꯏꯐꯥꯎ ꯂꯥꯛꯑꯦ ꯁꯤꯁꯤꯅ ꯅꯥꯝꯃꯩꯒꯤ ꯑꯩꯈꯣꯏꯒꯤ ꯆꯠꯈꯤꯗꯣꯏꯅꯤꯀꯣ ꯃꯅꯤꯡꯗ ꯁꯨꯃꯥꯏꯅ ꯈꯣꯡ ꯁꯤꯒꯤ ꯃꯔꯨꯝꯁꯤꯗ ꯁꯨꯃꯥꯏꯅ ꯂꯩꯔꯦ ꯈꯣꯡꯁꯦ ꯄꯥꯏꯔꯒ ꯂꯩꯕꯒꯤ ꯃꯑꯣꯡꯗ ꯁꯨꯃꯥꯏꯅ ꯈꯣꯡꯁꯦ ꯇꯨꯝꯊꯣꯛꯀꯅꯤꯀꯣ ꯄꯥꯏꯔꯒꯗꯤ ꯁꯨꯃꯥꯏꯅ ꯄꯥꯏꯔ ꯂꯩꯔꯦ ꯃꯥꯁꯦ ꯃꯈꯣꯡꯗꯁꯨ ꯃꯥꯁꯦ ꯁꯨꯃꯥꯏꯅ ꯐꯥꯏꯀꯣ ꯑꯩꯈꯣꯏꯒꯤ ꯊꯥꯡ ꯇꯥ ꯍꯩꯕ ꯃꯤꯅ ꯐꯥꯕ ꯑꯗꯨꯃꯥꯏꯅ ꯃꯈꯨꯠꯇ ꯁꯨꯃꯥꯏꯅ ꯐꯥꯏꯀꯣ ꯃꯈꯣꯡꯗꯁꯨ ꯃꯈꯨꯠꯇꯁꯨ ꯁꯨꯃꯥꯏꯅ ꯂꯩꯔꯦ ꯍꯧꯖꯤꯛ ꯃꯁꯤꯒꯤ ꯃꯊꯛꯇ ꯁ꯭ꯀꯦꯠꯆ ꯄꯦꯟꯅ ꯑꯃꯨꯛ ꯌꯦꯛꯁꯜꯂꯅꯤ ꯑꯩ ꯁ꯭ꯀꯦꯠꯆ ꯄꯦꯟꯅ ꯌꯦꯛꯄ ꯂꯣꯏꯔꯒ ꯑꯃꯨꯛ ꯎꯠꯂꯛꯀꯦ ꯁ꯭ꯀꯦꯠꯆ ꯄꯦꯟꯅ ꯌꯦꯛꯈ꯭ꯔꯕ ꯃꯇꯨꯡꯗ ꯃꯁꯤꯗ ꯂꯩꯍꯧꯔꯤꯕ ꯍꯥꯟꯅꯒꯤ ꯃꯃꯤꯁꯤꯡꯁꯤ ꯂꯣꯏ ꯃꯨꯊꯠꯈꯤꯗꯣꯏꯅꯤ ꯄ꯭ꯂꯁ ꯑꯩꯈꯣꯏꯅ ꯄꯦꯟꯁꯤꯜ ꯌꯦꯛꯏꯁꯤꯁꯨ ꯂꯣꯏ ꯃꯨꯊꯠꯈꯤꯕ ꯌꯥꯏ ꯁꯤꯒꯤ ꯃꯊꯛꯇ ꯑꯗꯨꯝ ꯑꯩꯈꯣꯏ ꯀꯂꯔ ꯊꯥꯖꯤꯟꯕ ꯌꯥꯏ ꯑꯗꯨꯕꯨ ꯀꯂꯔ ꯀ꯭ꯔꯦꯌꯣꯟ ꯊꯥ ꯃꯇꯝꯗ ꯃꯁꯤ ꯍꯦꯛꯇ ꯆꯛꯈꯥꯏꯔꯛꯏꯀꯣ ꯄꯦꯟꯁꯤꯜꯒꯤ ꯑꯃꯨꯕꯁꯦ ꯑꯗꯨꯅ ꯀꯂꯔꯗꯣ ꯃꯣꯠꯍꯜꯂꯦ ꯑꯗꯨꯗꯨꯅꯅꯦ ꯑꯩꯈꯣꯏꯅ ꯁ꯭ꯀꯦꯠꯆ ꯄꯦꯟ ꯍꯦꯛ ꯊꯥꯖꯤꯜꯂꯤꯁꯤ ꯃꯊꯛꯇ ꯑꯗꯨ ꯊꯨꯅ ꯌꯦꯛꯑꯒꯗꯤ ꯃꯁꯤ ꯁ꯭ꯀꯦꯠꯆ ꯄꯦꯟꯁꯤ ꯌꯥꯎꯗ꯭ꯔꯁꯨ ꯌꯥꯏ ꯑꯗꯣ ꯀꯂꯔ ꯇꯩꯕ ꯃꯇꯝꯗ ꯌꯥꯔꯤꯈꯩ ꯑꯗꯨꯗꯤ ꯄꯦꯟꯁꯤꯜ ꯂꯩꯁꯤꯡꯁꯤ ꯃꯊꯛꯇ ꯇꯛꯁꯟꯕ ꯌꯥꯗ꯭ꯔꯦ ꯑꯗꯨꯅ ꯀꯂꯔ ꯇꯩꯕꯗ ꯑꯣꯏꯅ ꯃꯇꯝ ꯆꯪꯉꯤ ꯁ꯭ꯀꯦꯠꯆ ꯄꯦꯟꯅ ꯌꯥꯎꯕꯁꯤꯅ
कल मथक कलर तैसलू आउटलाइन दो उई चाइजू चखाइदे अदो स्केच पेन चिंगलगे लोरग उलके हौजिक स्केच पेन आउटलाइन मथक सिदा चिंगसिनबा लोरे साइ पेंसिल येपदा तागी मपाजे फजन येखिदे हौजिक स्केच पेन चिंगलगे मथक की लाइन मखा की लाइन मरक सुमायना खितंग उरे सोइन तौसले सुमाय लेरे सिदा फी आंगांग बना मायना पुनबनी रिबन की मोंग सुमाय खरा थादरेको मनिंग दसु चा मानना सुमाय लेरे अदो आयना खितंग लाइक खाय लेबे मोंग लेहेलेको कलर थाबा होरसी अहानबदा मखोयगी स्किन मचू हाइबदी मोइसी ब्राउन मचू ओइबनी अदुना ब्राउन यावगदौबा स्किन मपागै लोइना हाना थाजलसी ब्राउन से इथोय मचिन दु मलगे ले कई मीगा कई चिंगलाइगा अदुम कुचू मानै मखुट असोमदसु मसिगी आंगांग बम पुल्लिबसे खितंग ख उरे को यामना उद्रे मैं खितंग ख उरे मताई मताई यहनसी चांग मानहनसी इदा मखादा खरा उरे मामाई दसु सिगी मचुसे दुम तैगनी मामित की अंगौबसे तैसलोइसी मसी मपाजे खामगदोइनी सुमाइना यारिगै थेंगलोइसी मया सिसु ngौना थमदोइनी अदुना थेंगोइसी मखादा खोंग उपोमदा खितंग सुमाइना उरेको तैदि फाजनख्रे खुजेंग खोंजेंगदा सुमाइना खरा उरे सुमाइ लई खोंबी से यारे सुमाइ खितंग चावदोइनी समानना सोंगिसु हापे स्किन यावबो मपागै अखोइना लोइना संजले काइमिगिसु संगदोइनी
ꯁꯨꯃꯥꯏꯅ ꯈꯤꯇꯪ ꯃꯔꯥꯡ ꯂꯥꯡꯕ ꯃꯥꯟꯕ ꯌꯧꯗꯕ ꯃꯥꯟꯕꯁꯤ ꯆꯦꯛ ꯇꯧꯔꯦ ꯁꯨꯃꯥꯏꯅ ꯂꯩꯔꯦ ꯃꯊꯪꯗ ꯁꯣꯝꯒꯤ ꯑꯃꯨꯛ ꯂꯩꯔꯦ ꯀꯩꯃꯤꯒꯤ ꯃꯈꯨꯠ ꯍꯥꯞꯄꯦ ꯀꯩꯃꯤꯒꯤꯗꯤ ꯃꯈꯨꯠꯇ ꯐꯥꯔꯤꯁꯤ ꯑꯗꯨꯝ ꯃꯊꯛꯇ ꯌꯦꯛꯁꯟꯗꯣꯏꯅꯤꯀꯣ ꯑꯃꯨꯕꯅ ꯐꯥꯕꯅꯤ ꯄꯤꯛꯅ ꯑꯗꯨꯅ ꯃꯊꯛꯇ ꯁꯨꯃꯥꯏꯅ ꯑꯗꯨꯝ ꯌꯦꯛꯁꯜꯂꯤ मागिदी शोल्डर दा करीमता ऑप्शन दे अदुना शोल्डर जो दम तैसले मामा यक्सले माया मपाखा में ममिन मपाखा में मागी मतु मपा स्वाइदा मतोन खजा कनुगी साइरों मपा किसे कितंग ngौना थंब खर यारमसिको एगिना मदु अखोई कैमीगिदा ngौरी ngौरी तौबा येलो खगा चंगबा क्रीम मचुना कितंग मागी खदांग स्वाइगी मदु जे यावहन बनी कितंग ngौरी ngौरी थममे अतैदि सब मानना तैसले सोंगी मखुट माइले है अदगी खोंगदोन गा खोंगदोन ने खुबोम ने माइना हप्सले खोंगपाक से स्माइल है मथंगदा मथक्ता लेबा तासी ग्रेन न तैसलजी सुमाइना अदुगा मांगोंदा पुल्लिबा रिबन मान बसिना रेड न तैसी रेड इथोक्सी माय ले रे पामोम द फाइ सिसु ले रे रेड
ꯀꯥꯔꯛꯇ ꯈꯤꯇꯪ ꯎꯔꯦ ꯁꯤꯗ ꯈꯤꯇꯪ ꯂꯤꯊꯣꯔꯛꯑꯦ ꯑꯣꯀꯦ ꯑꯗꯨꯒ ꯍꯧꯖꯤꯛ ꯃꯥꯒꯤ ꯃꯆꯤꯁꯤꯁꯨ ꯒ꯭ꯔꯦꯅ ꯇꯩꯒꯗꯣꯏꯅꯤ ꯑꯍꯥꯟꯕ ꯀꯣꯠꯁꯦ ꯕ꯭ꯔꯥꯎꯟ ꯈꯤꯇꯪ ꯌꯥꯟꯒꯅꯤꯀꯣ ꯒ꯭ꯔꯦ ꯇꯩꯔꯦ ꯒ꯭ꯔꯦ ꯇꯩꯔꯦ ꯁꯣꯝꯗ ꯂꯤꯊꯣꯔꯛꯑꯦ ꯃꯥꯒꯤ ꯃꯁꯥ ꯃꯁꯝ ꯅꯠꯇꯦꯀꯣ ꯃꯁꯥꯅꯤ ꯃꯁꯤꯁꯨ ꯁꯨꯃꯥꯏꯅ ꯒ꯭ꯔꯦꯅ ꯍꯥꯟꯅ ꯐꯥꯔꯁ ꯀꯣꯠ ꯑꯃ ꯇꯩꯁꯜꯂꯅꯤ ꯑꯗꯨꯒ ꯕ꯭ꯂꯦꯛꯅ ꯑꯃꯨꯛ ꯁꯦꯀꯦꯟ ꯀꯣꯠ ꯇꯩꯁꯟꯒꯅꯤ ꯈꯔ ꯃꯝꯅꯕ ꯇꯥ ꯃꯆꯨꯁꯤꯒ ꯃꯥꯟꯅꯔꯣꯏ ꯈꯔ ꯃꯝꯒꯗꯣꯏꯅꯤ ꯑꯗꯩ ꯈꯨꯠꯇ ꯀꯂꯔ ꯆꯨꯗꯅꯕ ꯑꯩꯅ ꯃꯃꯥꯡꯗ ꯍꯥꯏꯈꯤꯕ ꯑꯗꯨꯃꯥꯏꯅ ꯁꯤꯗꯩꯗ ꯆꯦ ꯑꯃ ꯊꯥꯁꯤ ꯀꯩꯒꯨꯝꯕ ꯃꯈꯥꯁꯦ ꯀꯂꯔ ꯇꯩꯁꯟꯈ꯭ꯔꯒꯗꯤ ꯈꯨꯠꯇ ꯆꯨꯔꯛꯇꯅꯕ ꯑꯗꯩ ꯆꯦꯗꯁꯨ ꯆꯨꯁꯟꯗꯅꯕ ꯁꯨꯃꯥꯏꯅ ꯊꯥꯔꯒ ꯌꯦꯛꯑꯦ ꯈꯔ ꯃꯝꯍꯜꯂꯦ ꯈꯔ ꯀꯟꯅ ꯅꯝꯖꯜꯂꯤ ꯁꯨꯃꯥꯏꯅ ꯂꯩꯔꯦ ꯃꯃꯥꯡꯗꯁꯨ ꯉꯛꯇ ꯈꯔ ꯎꯔꯦ ꯑꯗꯒꯤ ꯃꯥꯅ ꯂꯤꯠꯂꯤꯕ ꯃꯁꯤꯗ ꯑꯩꯅ ꯍꯥꯏꯕꯗ ꯁꯨꯃꯥꯏꯅ ꯃꯈꯥ ꯊꯪꯕꯁꯤꯗ ꯕ꯭ꯔꯥꯎꯟ ꯈꯔ ꯃꯤꯛꯁ ꯇꯧꯁꯜꯂꯦ ꯑꯃꯁꯤꯁꯨ ꯆꯞ ꯃꯥꯟꯅꯅ ꯃꯤꯛꯁ ꯇꯧꯁꯜꯂꯦ ꯑꯗꯨꯒ ꯃꯁꯤꯒꯤꯁꯤꯗꯅ ꯕ꯭ꯂꯦꯛ ꯌꯥꯟꯒꯅꯤ ꯍꯥꯏꯕꯗ ꯁꯨꯃꯥꯏꯅ ꯕ꯭ꯂꯦꯛꯅ ꯃꯤꯛꯁ ꯇꯧꯁꯜꯂꯦ ꯈꯔ ꯃꯝꯅꯕ मिक्स तौसल्ले पूरा ब्लैक सुनते अदुनने अखोइना ग्रे ना हाना यीसी अदे माना लिलिबा वेस्ट सी डार्क ब्लू का ब्लैक का ओय मिक्स तौगनी डार्क ब्लू ना हाना सुमा येक्सन इंदो लोइसी Smile ini, biar mapa sih kame, tapi smile loy tapi sele, mana tabla tahu sih, hento henjin nyawra gadi masak masana loy, sitai su amuk black na. Mix tausan gani black se machin tuman ge
ꯌꯥꯔꯦ ꯁꯨꯃꯥꯏꯅ ꯕ꯭ꯂꯦꯛꯅ ꯃꯊꯛꯁꯤꯗ ꯑꯃꯨꯛ ꯁꯦꯀꯦꯟ ꯀꯣꯠ ꯂꯣꯏꯅ ꯆꯠꯁꯟꯒꯅꯤ ꯆꯦꯁ ꯃꯈꯥꯁꯦ ꯈꯔ ꯍꯦꯟꯅ ꯃꯃꯟꯁꯤ ꯁꯨꯃꯥꯏꯅ ꯑꯥꯎꯠꯂꯥꯏꯟ ꯃꯄꯥ ꯃꯄꯥ ꯈꯔ ꯃꯃꯟꯕꯤꯁꯨ ꯇꯧꯁꯤ ꯑꯗꯨꯒ ꯃꯥꯒꯤ ꯁꯤꯒꯤ ꯐꯥꯔꯤꯕ ꯑꯁꯤꯁꯨ ꯕ꯭ꯂꯦꯛꯇ ꯕ꯭ꯔꯥꯎꯟ ꯈꯔ ꯌꯥꯟꯒꯅꯤ ꯁꯤꯅ ꯑꯃꯨꯛ ꯁꯣꯜꯗꯔꯒꯤꯁꯦ ꯁꯨꯃꯥꯏꯅ ꯌꯥꯜꯂꯦ ꯕ꯭ꯂꯦꯛꯀ ꯕ꯭ꯔꯥꯎꯟꯒ ꯌꯥꯅꯔꯒ ꯌꯦꯛꯑꯦ ꯂꯣꯏꯔꯦ ꯍꯧꯖꯤꯛ ꯃꯥꯒꯤ ꯈꯨꯗꯥꯡꯗ ꯐꯥꯔꯤꯕꯁꯤ ꯑꯉꯧꯕꯁꯤ ꯊꯝꯃꯝꯃꯒ ꯔꯥꯎꯟ ꯔꯥꯎꯟꯁꯤ ꯊꯝꯃꯝꯃꯒ ꯃꯔꯛꯁꯤꯅ ꯕ꯭ꯂꯦꯛꯅ ꯁꯨꯃꯥꯏꯅ ꯁꯨꯝ ꯇꯩꯁꯟꯈꯤꯗꯣꯏꯅꯤ ꯁꯨꯃꯥꯏꯅ ꯂꯩꯔꯦ ꯃꯈꯣꯡꯗ ꯐꯥꯔꯤꯕꯁꯤꯁꯨ ꯆꯞ ꯃꯥꯟꯅꯗꯣꯏꯅꯤ ꯁꯨꯃꯥꯏꯅ ꯔꯥꯎꯟꯁꯦ ꯊꯝꯃꯝꯃꯒ ꯑꯇꯩꯁꯤ ꯕ꯭ꯂꯦꯛ ꯇꯩꯁꯟꯗꯣꯏꯅꯤ ꯁꯨꯃꯥꯏꯅ ꯌꯥꯝꯅ ꯇꯞꯅ ꯔꯥꯎꯟꯁꯤꯗ ꯇꯩꯁꯟꯗꯅꯕ ꯌꯥꯝ ꯇꯞꯅ ꯇꯧꯔꯒ ꯇꯩꯁꯜꯂꯦ ꯂꯣꯏꯔꯦ ꯃꯥꯅ ꯁꯦꯠꯂꯤꯕ ꯁꯤ ꯕ꯭ꯂꯦꯛꯅꯤ ꯐꯥꯔꯁ ꯀꯣꯠꯁꯤ ꯕ꯭ꯂꯦꯛꯅ ꯍꯥꯟꯅ ꯁꯨꯃꯥꯏꯅ ꯇꯞꯅ ꯆꯥꯡ ꯑꯃꯗ ꯇꯩꯁꯜꯂꯦ ꯁꯨꯃꯥꯏꯅ ꯂꯩꯔꯦ ꯃꯊꯪꯗ sumainya tesel ya.
second pot sida outline mapa sing si khare hen maman ba supagi mapa sing si khare hen maman ba sidana amuk lemhori ba saruk si brown nam option ba aduga sigi mayai gisina golden machuna sumaina yam pana sangjan ba adigi mathaba ki ji sumaina golden yam pana bell sina amuk brown amuk sumaina pana mathakta su ure magi masi ani pali masi gray na hauzik kai singlai gi saruk loisale kai mi yam yeksi kai mi gi khara tha khre hauzik magi dress si gray machuni gray na ung thare kacin yausali sumai leire gray na sumaina loina thaja